ꯂꯟꯆꯦꯟꯕ ꯏꯕꯥꯅꯤꯁꯦ ꯃꯣꯏꯔꯥꯡꯕꯣꯛꯇ ꯂꯥꯛꯄꯅꯦꯕꯀꯣ꯫ ꯁꯤꯗ ꯅ꯭ꯌꯨꯇ꯭ꯔꯤꯁꯟ ꯀ꯭ꯂꯕ ꯑꯃ ꯂꯩꯌꯦꯅ꯫ ꯑꯗꯨꯒꯤ ꯏꯆꯥꯅꯨꯄꯤ ꯖꯦꯁ꯭ꯔꯤꯒꯤ ꯃꯥꯒꯤ ꯁꯤꯁꯨ ꯂꯥꯛꯄꯤꯕꯒꯤꯗꯃꯛ꯫ ꯍꯣꯏ꯫ ꯍꯥꯟꯅ ꯎꯈꯤꯒꯨꯝ ꯇꯧꯋꯦ꯫ ꯑꯩ ꯀꯩꯅꯣꯗ ꯂꯥꯛꯑꯝꯃꯤꯗꯨꯗꯤ꯫ ꯍꯥꯏꯗꯤ ꯃꯌꯥꯝꯒꯁꯨ ꯑꯩꯅ ꯁꯛ ꯈꯪꯅꯍꯟꯅꯤꯡꯕ꯫ ꯏꯆꯥꯅꯨꯄꯤ ꯖꯦꯁ꯭ꯔꯤꯒꯤ ꯑꯉꯝꯕ ꯃꯇꯦꯡ ꯈꯤꯇꯪ ꯇꯧꯒꯦꯅ ꯑꯩꯈꯣꯏꯒꯤ ꯕ꯭ꯔꯗꯔꯁꯤꯒꯤ ꯅ꯭ꯌꯨꯇ꯭ꯔꯤꯁꯟ ꯀ꯭ꯂꯕ ꯑꯃ ꯇꯧꯕ, ꯑꯗꯨꯒꯤꯗꯣ ꯂꯥꯛꯄꯅꯦ ꯃꯣꯏꯔꯥꯡꯕꯣꯛꯇꯅ꯫ ꯑꯌꯨꯛ ꯉꯟꯇꯥ ꯍꯧꯒꯠꯂ ꯂꯥꯛꯄꯅꯤꯅ ꯄꯨꯡ 6 ꯑꯗꯨꯋꯥꯏꯗ, 6 ꯅꯪꯅꯕ ꯂꯥꯛꯄꯅꯦꯕꯀꯣ꯫ ꯑꯗꯨꯅ ꯇꯨꯝꯁꯤꯠ ꯐꯥꯗ꯭ꯔꯦ꯫ ꯑꯩꯈꯣꯏꯗꯤ ꯊꯦꯡꯅ ꯍꯧꯒꯠꯄ ꯃꯤꯅꯤꯗ, ꯌꯥꯝ ꯊꯦꯡꯅ꯫ ꯑꯗꯨꯒ ꯊꯦꯡꯅꯁꯨ ꯀꯩꯅꯣ, ꯊꯦꯡꯅꯁꯨ ꯇꯨꯝꯃꯦ ꯑꯩꯈꯣꯏꯗꯤ꯫ ꯍꯛꯆꯥꯡꯁꯨ ꯀꯩꯅꯣ ꯇꯧꯔꯤꯅꯦꯕ꯫ ꯅꯥꯇꯣꯟꯒꯁꯦ꯫ ꯂꯣꯛꯁꯨ ꯊꯨꯡꯉꯤꯅꯦ꯫ ꯑꯗꯨ ꯅꯍꯥꯟꯗꯤ ꯒꯥꯔꯤ ꯑꯆꯧꯕ ꯑꯃ ꯂꯩꯔꯣ꯫ ꯁ꯭ꯋꯥꯏꯗ ꯂꯩꯔꯦ꯫ ꯁꯣꯝꯗ ꯑꯩꯈꯣꯏꯒꯤ ꯕ꯭ꯔꯗꯔ꯫ Good morning, bro. ꯁꯣꯝ ꯂꯩ ꯂꯩ꯫ ꯍꯣꯏ, ꯁꯤ ꯁ꯭ꯋꯥꯏꯗ ꯑꯗꯨꯝ ꯐꯝꯃꯒꯦ ꯇꯧꯔꯒ꯫ ꯍꯣꯏ, ꯍꯣꯏ꯫ ꯇꯨꯝꯁꯤꯠ ꯐꯥꯗꯕ ꯐꯥꯎꯋꯦ ꯍꯥꯏꯗꯨꯗ꯫ ꯇꯨꯝꯁꯤꯠꯄꯨꯗꯤ ꯐꯥꯗꯦ ꯇꯥꯔꯁꯨ ꯆꯦꯜꯂꯛꯑꯦ꯫ ꯅꯪꯅꯕ ꯍꯥꯏꯅ꯫ ꯃꯌꯥꯝꯁꯦ꯫ ꯅꯍꯥꯟꯈꯩ ꯃꯇꯝꯗꯗꯤ ꯑꯗꯨꯝ ꯄꯨꯡ 9 ꯑꯗꯨꯃꯥꯏꯅ ꯍꯧꯒꯠꯂꯦꯕꯀꯣ꯫ ꯗꯥ ꯗꯦꯁꯅ ꯉꯔꯥꯡ ꯐꯣꯟ ꯇꯧꯔꯦ, "ꯄꯨꯡ 6 ꯅꯪꯅꯕ ꯆꯠꯇꯕ ꯌꯥꯔꯣꯏꯀꯣꯅ", ꯑꯗ ꯍꯧꯒꯠꯂꯒ ꯆꯥꯅꯕ ꯃꯌꯥꯝ ꯄꯨꯁꯜꯂꯦ꯫ ꯆꯥꯅꯕ ꯃꯌꯥꯝ ꯄꯨꯁꯜꯂꯦ꯫ ꯅꯣꯅꯤ꯫ ꯍꯣꯏ꯫ ꯁꯤꯗ ꯑꯍꯥꯎꯕ ꯃꯌꯥꯝ ꯄꯨꯁꯜꯂꯦ꯫ ꯁꯤ ꯆꯥꯔꯗꯤ ꯍꯛꯆꯥꯡ ꯁꯦꯡꯗꯣꯛꯇꯣꯏꯅꯤꯅꯦ꯫ ꯃꯥꯅꯤ꯫ ꯅꯨꯡꯇꯤꯒꯤ ꯊꯥꯎ ꯆꯥ ꯂꯩꯕꯗꯣ꯫ ꯀꯩꯅꯣ ꯁꯆꯤꯟ ꯃꯦꯗꯥꯝꯅ ꯍꯥꯏꯗ꯭ꯔꯣ? ꯀꯦꯁ ꯑꯃ ꯄꯨꯍꯜꯂꯣ꯫ ꯑꯩꯈꯣꯏ ꯀ꯭ꯂꯕꯁꯤꯒꯤ ꯀꯩꯅꯣꯅꯤ꯫ ꯀ꯭ꯂꯕꯁꯤꯒꯤ ꯃꯄꯨ ꯍꯥꯏꯇꯥꯔꯦ꯫ ꯁꯤ ꯃꯌꯥꯝ ꯂꯩꯔꯦ꯫ ꯗꯔꯀꯥꯔ ꯑꯣꯏꯕ, ꯍꯥꯏꯗꯤ ꯑꯩꯈꯣꯏꯅ ꯑꯉꯝꯕ ꯑꯩꯈꯣꯏꯒꯤ ꯕ꯭ꯔꯦꯟꯁꯦ ꯇꯞꯅ ꯄꯦꯜꯂꯒ ꯑꯩꯈꯣꯏꯅ ꯊꯕꯛ ꯇꯧꯍꯟꯕꯅꯦꯕ, ꯁꯝꯅ ꯍꯥꯏꯔꯕꯗ꯫ ꯑꯗꯣ ꯍꯌꯦꯡ ꯑꯩꯈꯣꯏꯅ ꯉꯁꯤ ꯂꯨꯄꯥ 500 ꯄꯥꯡꯉꯁꯨ ꯍꯌꯦꯡ ꯏꯁꯣꯔꯅ ꯑꯩꯈꯣꯏꯗ ꯑꯗꯨꯝ 1000 ꯍꯦꯟꯅ ꯄꯤꯔꯛꯀꯅꯤ ꯍꯥꯏꯇꯥꯔꯦ꯫ ꯑꯗꯨꯝ ꯄꯤꯔꯛꯀꯅꯤ ꯍꯥꯏꯅ ꯈꯟ ꯇꯧꯕꯗꯤ ꯅꯠꯇꯦꯀꯣ꯫ ꯁꯤꯅ ꯑꯩꯈꯣꯏꯅ ꯊꯣꯏꯗꯣꯛꯅ ꯑꯗꯨꯗꯤ ꯄꯤꯔꯛꯀꯅꯤ, ꯀꯝꯄꯜꯁꯔꯤꯅꯤ꯫ ꯑꯗꯣ ꯏꯁꯣꯔꯅ ꯉꯁꯤ ꯑꯩꯈꯣꯏꯅ ꯃꯣꯏꯗꯥꯡꯄꯣꯛꯇ ꯂꯩꯕ ꯑꯩꯈꯣꯏꯒꯤ CM nutrition centre ꯃꯣꯏꯗꯥꯡꯄꯣꯛꯀꯤ club ꯑꯁꯤꯅ ꯑꯩꯈꯣꯏꯒꯤ ꯙꯤꯔꯖ ꯂꯨꯋꯥꯡ ꯏꯆꯥꯅꯨꯄꯥꯒꯤ ꯐꯦꯁꯕꯨꯛ ꯑꯦꯀꯥꯎꯟꯗ ꯂꯟꯆꯦꯟꯕ, ꯏꯆꯥꯅꯨꯄꯥ ꯂꯟꯆꯦꯟꯕꯅ ꯊꯥꯒꯠꯂꯛꯄꯗ ꯑꯩꯈꯣꯏꯒꯤ ꯋꯥꯏꯇꯣꯟ ꯃꯃꯥꯡ ꯂꯩꯀꯥꯏꯗꯒꯤ ꯑꯩꯒꯤ ꯏꯆꯥꯅꯨꯄꯤꯒꯨꯝꯂꯕꯤ ꯖꯌꯁ꯭ꯔꯤꯅ ꯑꯦꯄꯦꯟꯗꯤꯛꯁ ꯄꯣꯛꯈꯥꯏꯕꯅ ꯃꯔꯝ ꯑꯣꯏꯗꯨꯅ ꯔꯤꯝꯁ ꯍꯣꯁꯄꯤꯇꯥꯜꯗ ꯂꯥꯌꯦꯡꯕꯗ ꯌꯥꯝꯅ ꯅꯨꯡꯉꯥꯏꯇꯕꯒꯤ ꯀꯩꯅꯣꯗꯣ ꯎꯖꯕꯗꯒꯤ ꯑꯩꯈꯣꯏꯅ ꯀ꯭ꯂꯕ ꯑꯁꯤꯒꯤ ꯃꯦꯝꯕꯔꯁꯤꯡꯅ ꯑꯉꯝ ꯑꯉꯝꯕ ꯈꯤꯇꯪ ꯈꯥꯏꯒꯠꯅꯔꯒ ꯏꯆꯥꯅꯨꯄꯤꯅ ꯂꯥꯌꯦꯡꯕꯗ ꯈꯖꯤꯛꯇꯪ ꯃꯇꯦꯡ ꯑꯣꯏꯔꯁꯨ ꯍꯥꯏꯕꯒꯤ ꯋꯥꯈꯜꯂꯣꯟꯗ ꯑꯩꯈꯣꯏꯅ ꯉꯁꯤ ꯑꯁꯤ ꯏꯆꯥꯅꯨꯄꯥ ꯑꯁꯤꯕꯨ ꯀꯧꯖꯔꯒ ꯑꯁꯤꯒꯨꯝꯕ ꯌꯥꯝꯕ ꯌꯥꯝꯗꯕ ꯑꯩꯈꯣꯏ ꯁꯦꯟꯐꯝ ꯑꯁꯤ ꯈꯨꯠꯁꯤꯟꯅꯕꯒꯤ ꯇꯥꯟꯖꯥꯗꯣ ꯂꯧꯖꯕꯅꯤ꯫ ꯑꯗꯨꯅ ꯀ꯭ꯂꯕ ꯑꯁꯤꯒꯤ ꯃꯥꯏꯀꯩꯗꯒꯤ ꯏꯆꯥꯅꯨꯄꯤꯕꯨꯁꯨ, ꯖꯌꯁ꯭ꯔꯤꯕꯨꯁꯨ ꯌꯥꯝꯅ ꯊꯨꯅ ꯑꯅꯥꯕꯁꯦ ꯐꯍꯜꯂꯒ ꯌꯨꯝꯗ ꯊꯨꯅ ꯍꯟꯕꯤꯕ ꯑꯣꯏꯔꯁꯅꯨ ꯍꯥꯏꯕꯒꯤ ꯋꯤꯁꯁꯨ ꯇꯧꯖꯔꯤ ꯑꯩꯈꯣꯏ ꯄꯨꯝꯅꯃꯛꯅ꯫ ꯇꯔꯕꯨꯖꯁꯦ ꯑꯩꯗꯤ ꯕꯖꯥꯔꯗꯒꯤ ꯂꯩꯔꯨꯕꯣꯏ ꯅꯤꯡꯉꯨꯔꯦ, ꯑꯗꯣ ꯊꯥꯖꯕꯅꯤ, ꯌꯥꯝ ꯐꯖꯩ꯫ ꯀꯩꯅꯣ ꯀꯩ ꯐꯥꯎꯋꯦ? ꯍꯥꯎꯋꯤꯀꯣ? ꯑꯩꯗꯤ ꯀꯩꯅꯣꯗꯣ ꯑꯩꯈꯣꯏꯒꯤ ꯍꯥꯞꯇꯕ꯫ ꯑꯁꯤꯁꯦ ꯊꯛꯄ ꯃꯇꯝꯗ ꯁꯨꯒꯠꯂ ꯊꯛꯀꯗ꯭ꯔꯥ ꯈꯟꯕꯅꯦ꯫ ꯃꯍꯥꯎ ꯌꯥꯝ ꯂꯩꯔꯝꯃꯦ꯫ ꯌꯥꯝ ꯊꯤ ꯍꯥꯎ ꯂꯩꯔꯝꯃꯦ꯫ ꯒ꯭ꯔꯤꯟ ꯇꯤꯒꯨꯝꯕ ꯁꯤꯒꯨꯝꯕꯁꯦ ꯑꯩꯈꯣꯏ ꯁꯨꯒꯠ ꯁꯨꯒꯠ ꯊꯛꯅꯩꯗꯅ꯫ ꯃꯌꯥꯝ, ꯍꯟꯗꯛ ꯑꯩꯈꯣꯏꯅ ꯚꯤꯗꯤꯑꯣ ꯑꯃ ꯊꯥꯒꯠꯆꯈꯤꯕꯗꯣ, ꯔꯤꯝꯁꯇ ꯏꯆꯟ ꯑꯃ ꯁꯨꯃꯥꯏꯅ ꯑꯦꯄꯦꯟꯗꯤꯛꯁ ꯀꯥꯏꯕꯗꯒꯤ ꯁꯨꯃꯥꯏꯅ ꯂꯥꯏꯀꯠꯅꯕ ꯉꯝꯗꯦꯅ ꯊꯥꯒꯠꯆꯈꯤꯕꯗꯣ, ꯑꯗꯨ ꯃꯌꯥꯝꯅ ꯎꯕꯤꯕꯗꯒꯤ ꯍꯥꯏꯕ ꯇꯥꯔꯦꯀꯣ, ꯁꯨꯃꯥꯏꯅ ꯁꯣꯁꯤꯌꯦꯜ ꯃꯦꯗꯤꯌꯥꯗ ꯊꯥꯒꯠꯂꯨꯕꯗꯒꯤ ꯃꯌꯥꯝꯅ ꯎꯕꯤꯕꯗꯒꯤ ꯍꯧꯖꯤꯛꯁꯦ CM nutrition ꯁꯦꯟꯇꯔꯅꯁꯨ ꯎꯕꯤꯔꯒ ꯍꯥꯏꯇꯥꯔꯦ, ꯃꯣꯏ ꯃꯌꯥꯝ ꯈꯥꯏꯅꯔꯒ, ꯂꯩꯕ ꯂꯩꯇꯕ ꯃꯌꯥꯝ ꯈꯥꯏꯅꯔꯒ ꯁꯨꯃꯥꯏꯅꯁꯨ ꯃꯇꯦꯡ ꯑꯃꯁꯨ ꯄꯥꯡꯕꯤꯔꯛꯑꯦ꯫ ꯌꯥꯝꯅ ꯅꯨꯡꯉꯥꯏ ꯁꯤꯒꯨꯝꯕ, ꯍꯥꯏꯗꯤ ꯁꯨꯃꯥꯏꯅ ꯃꯌꯥꯝ ꯃꯣꯏꯅ ꯇꯧꯕꯤꯔꯤꯕ ꯁꯨꯃꯥꯏꯅ ꯃꯌꯥꯝꯁꯨ ꯁꯤꯒꯨꯝꯕ ꯃꯌꯥꯝ ꯄꯨꯛꯆꯦꯜ ꯆꯥꯎꯕ ꯃꯌꯥꯝ ꯊꯣꯛꯂꯛꯑꯒꯗꯤꯀꯣ, ꯍꯦꯟꯅ ꯏꯆꯟꯒꯤ ꯑꯅꯥꯕꯗꯨꯁꯨ ꯀꯟꯕ ꯉꯝꯅꯤ, ꯑꯗꯨꯒ ꯑꯇꯩ ꯂꯩꯇ ꯂꯥꯏꯔ ꯇꯥꯔꯤꯕ ꯃꯌꯥꯝꯒꯤ ꯑꯋꯥꯕꯁꯤꯁꯨ ꯀꯣꯛꯀꯅꯤ ꯍꯥꯏꯕꯒꯤ ꯑꯆꯦꯠꯄ ꯊꯥꯖꯕꯁꯨ ꯂꯩꯖꯩ꯫ ꯑꯗꯨꯅ ꯃꯌꯥꯝꯁꯨ ꯑꯗꯨꯝ ꯃꯤꯒꯤ ꯃꯇꯦꯡ ꯄꯥꯡꯕ, ꯑꯋꯥ ꯑꯅꯥ ꯇꯥꯔꯕꯁꯤꯡꯒꯤ ꯃꯇꯦꯡ ꯄꯥꯡꯕꯁꯤ ꯃꯌꯥꯝꯁꯨ ꯂꯦꯞꯄꯤꯒꯅꯨ, ꯑꯗꯨꯝ ꯄꯥꯡꯃꯤꯟꯅꯁꯤ ꯍꯥꯏꯕ ꯇꯥꯔꯦꯀꯣ꯫ ꯑꯩꯈꯣꯏꯁꯨ ꯉꯁꯤꯁꯦ ꯑꯌꯨꯛ ꯀꯩꯅꯣ, ꯌꯥꯍꯧ ꯊꯦꯡꯅ ꯍꯧꯒꯠꯂꯦꯕꯀꯣ꯫ ꯑꯗꯣ ꯌꯥꯍꯧ ꯊꯦꯡꯕꯁꯦ ꯉꯁꯤ ꯁꯨꯃꯥꯏꯅ ꯀꯣꯜ ꯇꯧꯕꯤꯔꯛꯄꯗꯒꯤ ꯉꯟꯅ ꯂꯥꯛꯄꯤꯌꯣ ꯈꯣꯠꯄꯤꯌꯣꯅ ꯍꯥꯏꯔꯛꯄꯗꯒꯤ ꯑꯩꯈꯣꯏꯁꯦ ꯉꯟꯅꯕ ꯑꯗꯨꯝ, ꯅꯪꯅꯕ ꯑꯗꯨꯝ ꯍꯧꯒꯠꯂ ꯆꯠꯆꯔꯦ꯫ ꯗꯥ ꯗꯦꯁ ꯏꯕꯥꯅꯤꯁꯨ ꯏꯁꯥꯁꯦ ꯈꯤꯇꯪ ꯅꯨꯡꯉꯥꯏꯇꯦꯕ, ꯑꯌꯨꯛꯀ ꯑꯣꯏꯕꯒꯤ ꯅꯣꯡꯁꯨ ꯇꯥꯏꯕꯀꯣ꯫ ꯑꯗꯨꯅ ꯏꯕꯥꯅꯤꯁꯦ, ꯃꯥꯁꯦ ꯂꯣꯛ ꯊꯨꯡꯗꯣꯏ ꯇꯧꯋꯦꯅ ꯇꯧꯋꯦ꯫ ꯑꯗꯣ ꯑꯩꯁꯨ ꯍꯛꯆꯥꯡꯁꯦ ꯈꯤꯇꯪ ꯅꯨꯡꯉꯥꯏꯇꯦ, ꯀꯣꯛꯀ ꯆꯤꯛꯑꯒ ꯑꯗꯨꯝ ꯅꯣꯡ ꯆꯨꯕꯒꯤ ꯋꯦꯗꯔꯒꯤ ꯍꯥꯏꯇꯥꯔꯦꯀꯣ꯫ ꯑꯗꯨꯃꯥꯏꯅ ꯅꯨꯡꯉꯥꯏꯇꯦꯅ ꯍꯥꯏ꯫ ꯑꯗꯨ ꯑꯣꯏꯇꯥꯔꯒꯁꯨ ꯏꯆꯟꯒꯤꯗꯃꯛꯇ ꯈꯜꯂꯒ ꯑꯗꯨꯝ ꯆꯠꯂꯒ ꯁꯨꯃꯥꯏꯅ ꯃꯌꯥꯝꯅ ꯈꯥꯏꯖꯟꯅꯔꯒ ꯍꯥꯏꯔꯦ, ꯁꯦꯜꯒꯤ ꯃꯇꯦꯡ ꯄꯥꯡꯕꯤꯔꯛꯄꯗꯣ ꯑꯗꯨ ꯂꯧꯕ ꯆꯠꯆꯔꯨꯕꯅꯦ꯫ ꯑꯗꯨꯒ ꯍꯣꯔꯦꯟ ꯑꯃꯨꯛ ꯏꯆꯜꯗ ꯈꯨꯠꯁꯤꯟꯅꯕꯩꯗꯨꯁꯨ ꯑꯃꯨꯛ ꯆꯠꯂꯨꯔꯁꯤ ꯇꯥꯗꯤ, ꯑꯗꯨꯝ ꯃꯌꯥꯝ ꯃꯃꯥꯡꯗ ꯑꯗꯨꯝ ꯈꯪꯍꯜꯂꯁꯤ ꯄꯨꯂꯞ꯫ ꯍꯣꯏ꯫ ꯑꯗ ꯂꯣꯛ ꯊꯨꯡꯒꯦ ꯇꯧꯔꯝꯕꯗꯨꯁꯨ ꯅꯥꯕ ꯐꯈ꯭ꯔꯦ꯫ ꯁꯤꯗ ꯑꯍꯥꯎꯕ ꯀꯩꯅꯣꯝ ꯊꯛꯂꯛꯄꯗꯒꯤ꯫ ꯐ꯭ꯔꯦꯁ ꯑꯣꯏꯊꯣꯛꯑꯦ ꯍꯧꯖꯤꯛ ꯅꯠꯇ꯭ꯔꯥ? ꯑꯩꯈꯣꯏꯁꯦ ꯔꯤꯝꯁꯇ ꯑꯃꯨꯛ ꯂꯥꯛꯑꯦ꯫ ꯔꯤꯝꯁꯇ ꯄꯤꯔꯝꯃꯒꯦꯅ꯫ ꯗꯥꯏꯔꯦꯛ ꯑꯩꯈꯣꯏ ꯌꯨꯝ ꯍꯟꯗ꯭ꯔꯦꯕ꯫ ꯗꯥꯏꯔꯦꯛ ꯔꯤꯝꯁꯇ ꯆꯪꯉꯒ ꯑꯗꯨꯝ ꯄꯤꯔꯨꯔꯒꯦ꯫ ꯊꯕꯛ ꯑꯅꯤ ꯊꯣꯛꯅꯗꯅꯕ꯫ ꯑꯅꯤ ꯊꯣꯛꯅꯗꯅꯕ ꯍꯥꯏꯅ꯫ ꯍꯥꯏꯗꯤ ꯃꯈꯥ ꯇꯥꯊꯔꯒꯗꯤ ꯑꯩꯈꯣꯏ ꯃꯥꯁꯦ ꯐꯤꯃꯦꯜ ꯁꯔꯖꯤꯀꯦꯜ ꯋꯥꯔꯗꯇ ꯂꯩꯕꯀꯣ꯫ ꯁꯤꯒꯤ ꯐꯤꯃꯦꯜ ꯁꯔꯖꯤꯀꯦꯜ ꯋꯥꯔꯗ 2ꯒ 3 ꯁꯤ ꯃꯊꯛꯇ ꯀꯥꯈꯠꯇꯣꯏꯕꯀꯣ꯫ ꯁꯤꯗ ꯀꯥꯈꯠꯂꯅꯤ꯫ ꯁꯣꯝꯗ ꯄꯤꯛꯅ ꯂꯩ, ꯀꯥꯈꯠꯐꯝ ꯑꯃ ꯂꯩ, ꯁꯤ ꯀꯥꯈꯠꯇꯣꯏꯕ꯫ ꯁꯣꯝꯗ ꯂꯩꯕꯅꯦ꯫ ꯁꯥꯏꯂꯦꯟꯁ ꯄ꯭ꯂꯤꯁ ꯍꯥꯏꯅ ꯊꯥꯔꯤꯁꯤ ꯅꯥꯀꯟꯗ ꯂꯩꯔꯝꯕꯅꯤ꯫ 3EXT ꯊꯥꯕ꯫ ꯍꯦ꯫ ꯀꯩꯅꯣ ꯇꯧꯔꯣ, ꯅꯣꯁ ꯐꯤꯗꯤꯡ꯫ ꯅꯣꯁ ꯐꯤꯗꯤꯡ ꯑꯣꯏꯅ ꯇꯧꯔꯤꯔꯥ? ꯀꯔꯝ ꯉꯔꯥꯡꯗꯩ ꯇꯧꯔꯤꯅꯣ? ꯉꯁꯤꯗꯒꯤ꯫ ꯃꯥꯏ ꯑꯅꯥꯕꯁꯦ ꯃꯈꯜ ꯑꯅꯤ ꯁꯨ ꯂꯩꯔꯝꯃꯦꯕ꯫ ꯑꯦꯄꯦꯟꯗꯤꯛꯁꯇꯨ ꯐꯔꯒ ꯑꯩꯈꯣꯏꯒꯤ ꯊꯤꯔꯤꯟꯁꯦ ꯁꯨꯃꯥꯏꯅ꯫ ꯁꯨꯃꯥꯏꯅ ꯑꯃ ꯍꯧꯖꯤꯛ ꯂꯩꯔꯤꯀꯣ꯫ ꯁꯣꯝꯗ ꯃꯕꯣꯛꯀꯤ ꯍꯛꯁꯦꯜ ꯀꯥꯔꯗ ꯁꯥꯕꯒꯤꯀꯣ꯫ ꯆꯠꯇꯣꯔꯤꯕ ꯃꯕꯣꯛꯀ꯫ ꯃꯣꯏ CM nutrition ꯀꯥꯡꯕꯨꯅ ꯁꯤꯗ ꯃꯣꯏ ꯃꯁꯦꯟ ꯈꯔ ꯈꯔ ꯈꯥꯏꯖꯤꯟꯅꯔꯒ ꯌꯥꯝꯕ ꯌꯥꯝꯗꯕ ꯈꯤꯇꯪ ꯄꯤꯔꯛꯄꯅꯦꯕ꯫ ꯍꯤꯗꯥꯛ ꯂꯥꯡꯊꯛ ꯂꯩꯕ ꯈꯤꯇꯪ ꯃꯣꯏꯁꯨ ꯃꯇꯦꯡ ꯑꯣꯏꯅꯅꯕ꯫ ꯈꯔ ꯏꯆꯦ ꯑꯗꯨꯝ ꯀꯩꯅꯣ ꯇꯧꯕꯤꯌꯣ꯫ ꯍꯤꯗꯥꯛ ꯂꯥꯡꯊꯛ꯫ ꯃꯌꯥꯝꯅ ꯍꯣꯠꯅꯕꯤꯕꯗꯨ ꯍꯤꯗꯥꯛ ꯂꯥꯡꯊꯛ ꯑꯃ ꯑꯃ ꯂꯩꯕꯗ ꯃꯇꯦꯡ ꯈꯤꯇꯪ ꯑꯣꯏꯕꯤꯅꯕꯅ ꯇꯧꯕꯅꯤ꯫ ꯃꯌꯥꯝ ꯃꯌꯥꯝꯅ ꯇꯧꯔꯤꯁꯦ ꯏꯆꯥꯁꯦ ꯐꯕ ꯑꯣꯏꯖꯔꯒꯦ꯫ ꯐꯕ ꯑꯣꯏꯌꯨ꯫ ꯉꯔꯥꯡꯁꯨ ꯏꯆꯦ ꯍꯣꯏ, ꯏꯅꯥꯎꯅꯨꯄꯤ ꯍꯣꯏ ꯃꯌꯥꯝ ꯂꯥꯛꯑꯝꯃꯦꯕ꯫ ꯆꯥꯛꯀ ꯊꯤꯟꯕꯤꯔꯛꯑꯦ꯫ ꯍꯣꯏ꯫ ꯑꯉꯥꯡꯁꯤ ꯃꯇꯧꯁꯤ ꯑꯗꯨꯝ ꯌꯦꯡꯕ ꯉꯝꯗꯦ꯫ ꯉꯁꯤꯁꯨ ꯏꯟꯗꯣꯝꯆꯥ ꯑꯃꯒ ꯏꯅꯝꯃꯒ ꯂꯥꯛꯇꯣꯔꯤꯕ꯫ ꯉꯔꯥꯡ ꯃꯤ ꯑꯩꯈꯣꯏꯒꯤ ꯇꯥꯖꯧ ꯍꯣꯏ, ꯀꯀꯥ ꯍꯣꯏ, ꯑꯗꯩ ꯂꯣꯀꯦꯁꯣꯔꯒꯤ ꯃꯤꯒ ꯇꯧꯔꯒ ꯂꯥꯛꯄꯤꯔꯝꯃꯦꯕ꯫ ꯃꯣꯏꯅꯁꯨ ꯗꯣꯛꯇꯔ ꯌꯦꯡꯉꯤꯕ, ꯃꯥ ꯌꯦꯡꯉꯤꯕꯁꯦ, ꯃꯃꯤꯡꯒ ꯏꯗꯅ ꯀꯩꯅꯣ ꯇꯧꯔ ꯄꯨꯈꯤꯕ꯫ ꯑꯗꯨ ꯁꯥꯒꯩꯗꯩꯁꯨ ꯃꯣꯏꯅ ꯗꯗꯥ ꯍꯣꯏꯅ ꯈꯥꯏꯒꯠꯅꯔꯒ ꯄꯩꯁꯥꯗꯨ ꯃꯣꯏꯅ ꯊꯤꯟꯕꯤꯔꯛꯑꯦ꯫